ꯄꯨꯝꯅꯃꯛꯄꯨ ꯃꯤꯈꯨꯕꯨ ꯃꯨꯛꯕꯥꯡꯅꯤ ꯀꯧꯅꯅ ꯈꯨꯔꯨꯝꯖꯔꯤ ꯉꯁꯤꯗꯤ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯈꯜꯂꯛꯄ ꯌꯦꯟ ꯊꯣꯡꯕꯅꯦ ꯌꯦꯟ ꯊꯣꯡꯕ ꯆꯥꯁꯦ ꯌꯦꯟ ꯊꯣꯡꯕꯁꯦ ꯀꯣꯏꯂꯔ ꯊꯣꯡꯕꯅꯦ ꯑꯗꯣ ꯑꯩꯒꯤ ꯀꯣꯏꯂꯔ ꯊꯣꯡꯕꯁꯦ ꯑꯩꯒꯤ ꯃꯥꯝꯇꯣꯟꯅ ꯄꯤꯔꯛꯄꯅꯦ ꯑꯗꯣ ꯍꯥꯎꯕ꯭ꯔꯥ ꯌꯦꯡꯉꯁꯦ ꯉꯍꯥꯟꯒꯤ ꯉꯥꯅꯨꯗꯨꯅ ꯑꯩꯒꯤ ꯃꯥꯃꯟꯅ ꯄꯤꯔꯛꯄ ꯑꯗꯣ ꯉꯁꯤꯒꯤ ꯌꯦꯟꯁꯤꯅ ꯃꯥꯝꯇꯣꯟꯅ ꯄꯤꯔꯛꯄꯅꯦ ꯌꯥꯝ ꯅꯨꯡꯁꯤꯅ ꯄꯤꯔꯝꯕꯅꯦ ꯍꯥꯎꯅ ꯆꯥꯊꯔꯣꯅ ꯑꯗ ꯆꯥꯊꯔꯒꯦ ꯐꯖꯅ ꯃꯍꯤꯁꯤꯗꯤ ꯑꯗꯣ ꯉꯁꯤꯗꯤ ꯊꯣꯡꯕ ꯀꯩꯀꯥ ꯍꯥꯞꯇ꯭ꯔꯤꯀꯣ ꯑꯩꯅ ꯊꯕꯛ ꯁꯨꯕ ꯍꯜꯂꯛꯄꯗ ꯕꯕꯥꯅ ꯊꯣꯡꯕ ꯂꯣꯏꯕꯤꯔꯝꯃꯦ ꯍꯥꯏꯇꯥꯔꯦ ꯏꯁꯤꯡ ꯈꯤꯇꯪ ꯊꯛꯍꯧꯒꯦ ꯆꯥꯛ ꯆꯥꯗ꯭ꯔꯤꯉꯩꯗꯀꯣ ꯁꯤꯒꯤ ꯃꯐꯩꯒꯟꯅꯦꯕ ꯁꯤꯁꯦ ꯃꯐꯩꯒꯟꯁꯦ ꯐꯖꯅ ꯌꯥꯜꯂꯕꯅꯤ ꯁꯤꯁꯦ ꯑꯃ ꯑꯩ ꯅꯨꯡꯁꯤꯖꯔꯕ ꯁꯕꯁꯀ꯭ꯔꯥꯏꯕꯔꯁꯤꯡꯒꯤꯗꯃꯛꯇ ꯁ꯭ꯋꯥꯏꯗ ꯊꯝꯃꯒꯦ ꯑꯗꯨꯗꯤ ꯆꯥꯕ ꯍꯧꯖꯤꯜꯂꯒꯦ ꯃꯥꯝꯇꯣꯟꯁꯤꯗꯤ ꯐꯖꯅ ꯍꯥꯎꯋꯦ ꯎꯏ ꯎꯏꯒ ꯂꯥꯎꯗꯅ ꯐꯖꯅ ꯑꯣꯏꯅꯝꯅ ꯍꯥꯎꯋꯦꯒ hawai matoa kalaja mepa silau ꯊꯕꯛꯀ ꯋꯥꯅ ꯁꯨꯔꯨꯕꯒꯀꯣ ꯆꯞ ꯆꯥꯔꯦ ꯃꯁꯥ ꯑꯩꯅ ꯀꯣꯠꯅꯕꯁꯦ ꯍꯦꯛꯇ ꯀꯣꯟꯅꯗꯦꯅꯀꯣ ꯉꯁꯤꯗꯤ ꯐꯖꯅ ꯌꯥꯝꯃꯜꯂꯝꯃꯤ
Hawai mà trồng khó nữa. Masala. Thang mà có một yang rồi mà rui vào. Ít tuổi rồi. Rồi aja lagi masih itu. Morok so tam chả lại. Mako. Mako kiểu ấy năm mươi tiếp. 좀 짜살라보나 그냥 우리 뭐 파이면 파잡이 하던 아이가 뭐 tiếng phẳng trở lại đấy xong rồi có một sự này
조그만 거 볼래? 머리 사과입니다. 머리, 그죠?